ꯂꯣ ꯌꯥꯝ ꯇꯩꯃꯤ, ꯂꯣꯗꯨ ꯌꯥꯝ ꯇꯩꯃꯤ꯫ ꯆꯦ, ꯅꯪ ꯈꯔ ꯆꯥꯝꯃꯣ, ꯑꯍꯨꯝ꯫ ꯅꯪ ꯈꯔ ꯆꯥꯝꯃꯣ꯫ ꯆꯦꯟꯖꯥꯡ ꯑꯃꯨꯛ ꯂꯩꯇ꯭ꯔꯕꯣ? ꯀꯩꯅꯣ ꯂꯩꯇ꯭ꯔꯕ? ꯑꯗꯨ, ꯁꯦ꯫ ꯑꯁꯤ ꯎꯠꯂꯝꯗꯦ, ꯑꯁꯤ ꯎꯠꯂꯝꯒꯦ꯫ ꯔꯘꯨꯃꯥꯟ, ꯎꯠꯂꯝ꯫ ꯄꯨꯔꯤꯗꯤ ꯃꯨꯜꯂꯦ꯫ ꯑꯣꯖꯥ, ꯇꯩꯌꯣꯅꯦ꯫ ꯈꯔ ꯄꯦꯟꯗꯤ ꯌꯥꯏ, ꯀꯥꯏꯗꯦ꯫ ꯌꯥꯔꯦ꯫ ꯌꯥꯔꯦ, ꯌꯥꯔꯦ, ꯑꯗꯨꯗꯤ ꯀꯥꯏꯗꯦ꯫ ꯑꯗꯨꯗꯤ ꯄꯨꯊꯣꯔꯛꯑꯣ꯫ ꯌꯥꯔꯦ, ꯇꯧꯔꯣ, ꯈꯦꯆꯤ ꯊꯥꯡꯒꯠꯂꯒꯦ꯫ ꯈꯦꯆꯤ ꯍꯧꯒꯠꯂꯣ꯫ ꯑꯗꯨꯗꯤ ꯈꯦꯆꯤꯒꯤ ꯆꯦꯡ ꯆꯥꯝꯃꯒꯦ꯫ ꯍꯥ? ꯆꯦꯡ ꯆꯥꯝꯃꯒꯦ, ꯈꯦꯆꯤꯒꯤ꯫ ꯆꯦꯡ ꯆꯥꯝꯃ꯫ ꯊꯥꯡꯒꯠꯄꯗꯤ ꯍꯋꯥꯏ ꯃꯨꯟꯗ꯭ꯔꯤ ꯋꯥꯠꯂꯤ꯫ ꯆꯨꯝꯃꯤ, ꯆꯨꯝꯃꯤ꯫ ꯆꯥꯛꯀꯤ ꯀꯣꯔꯐꯨ ꯑꯃ ꯀꯩꯅꯣ ꯇꯧꯁꯤꯔꯥ? ꯑꯃꯈꯛ꯫ ꯁꯤꯗ ꯇꯧꯔꯁꯤꯔꯥ? ꯁꯤ ꯆꯥꯎꯔꯤꯀꯣ? ꯉꯥ ꯑꯍꯨꯝ ꯐꯪꯍꯜꯂꯦꯀꯣ꯫ ꯍꯧꯖꯤꯛ ꯐꯥꯎꯗꯤ ꯃꯌꯦꯛ ꯁꯦꯡꯅ ꯆꯥꯝꯃꯤ꯫ ꯑꯩꯈꯣꯏ ꯅꯣꯡꯃꯩꯁꯦ ꯀꯩꯅꯣꯅꯦꯕ, ꯃꯤꯁꯇ꯭ꯔꯤ ꯍꯥꯏꯔꯒ ꯖꯨꯒꯥꯂꯤ꯫ ꯑꯥꯔꯃꯤ ꯍꯥꯏꯔꯒ ꯁꯤꯄꯥꯏ ꯃꯆꯥꯅꯦꯕ꯫ ꯍꯥ? ꯆꯥ ꯂꯥꯛꯑꯦ, ꯆꯥ ꯂꯥꯛꯑꯦ꯫ ꯚꯤꯗꯤꯑꯣ ꯅꯝꯃꯤꯔꯥ ꯈꯪꯗꯦ ꯇꯧꯔꯤꯁꯦ꯫ ꯑꯩ ꯚꯤꯗꯤꯑꯣ ꯈꯔ ꯅꯝꯖꯔꯤꯃꯤꯗ꯫ ꯀꯔꯤ? ꯄ꯭ꯂꯦꯠ ꯍꯥꯏꯔꯣ? ꯀꯩꯅꯣ ꯍꯥꯏꯌꯨꯅꯦ, ꯑꯇꯩ ꯁꯨꯝ ꯍꯥꯏ ꯇꯥꯔꯗꯤ ꯍꯥꯏꯔꯛꯑꯣ꯫ ꯍꯥ? ꯀꯌꯥ ꯈꯪꯕ ꯇꯥꯗꯣꯏꯅꯣ? ꯃꯉꯥꯈꯛ꯫ ꯀꯔꯤꯅꯣ ꯁꯤꯒ? ꯃꯈꯜ ꯃꯊꯦꯜ ꯂꯣꯏꯅ, ꯃꯃꯤꯡꯁꯦ ꯃꯈꯜ ꯃꯊꯦꯜ꯫ ꯄꯣꯠꯄꯨꯝ ꯃꯉꯥ ꯃꯅꯨꯡꯗ ꯁꯤ ꯑꯃ, ꯒꯤꯂꯥꯁ ꯅꯥꯀꯟꯗ ꯕꯨꯖꯤꯌꯥ, ꯕꯨꯖꯤꯌꯥ ꯑꯃ꯫ ꯗꯨꯀꯥꯟꯗ ꯑꯣꯏꯅ ꯁꯤꯗ ꯂꯣꯏ ꯌꯥꯜꯂꯦ꯫ ꯗꯨꯀꯥꯟꯗ ꯂꯣꯏ ꯌꯥꯜꯂꯦ꯫ ꯂꯣꯏꯔꯕꯣ? ꯉꯥ ꯃꯣꯟ꯫ ꯀꯔꯤ ꯄ꯭ꯔꯣꯒ꯭ꯔꯥꯝꯒꯤꯅꯣ? ꯀꯔꯤ ꯄ꯭ꯔꯣꯒ꯭ꯔꯥꯝ? ꯃꯉꯥꯅꯤ꯫ ꯍꯥꯏꯁꯤꯅꯤ, ꯑꯩꯈꯣꯏ ꯁꯣꯝꯗꯁꯨ ꯈꯔ ꯆꯠꯄ꯫ ꯅꯨꯄꯥꯒꯁꯦ ꯕꯟꯗꯦꯜ ꯑꯆꯥꯊꯥꯎ, ꯏꯔꯣꯟꯕꯒꯤ, ꯏꯔꯣꯟꯅꯕ ꯄꯣꯠ꯫ ꯇꯥꯡꯈꯨꯜ ꯏꯔꯣꯟꯕꯩꯔꯣ ꯑꯗꯣ? ꯃꯥꯏ ꯀ꯭ꯔꯣꯁ ꯇꯧꯔꯛꯏꯅꯦ꯫ ꯑꯗꯣ ꯀꯃꯥꯏꯅ ꯇꯧꯁꯤꯒꯦ ꯍꯥꯏꯒ ꯍꯧꯖꯤꯛꯇꯤ? 2.5 ꯑꯣꯏꯔꯝꯃꯔꯥ? 2 ꯑꯣꯏ ꯅꯠꯇ꯭ꯔꯥ? ꯉꯁꯥꯏ ꯊꯥꯡꯒꯠꯇ꯭ꯔꯤꯉꯩꯗ ꯒꯥꯔꯣꯅ ꯍꯥꯏꯔꯝꯃꯗꯤ ꯈꯔꯒ ꯂꯧꯔ ꯍꯥꯞꯄꯨ꯫ ꯑꯩꯁꯨ ꯌꯨꯝꯕꯨꯅ ꯍꯥꯏꯔꯛꯄꯗꯨꯒ ꯍꯥꯏꯕ꯫ ꯐꯔꯦ꯫ ꯀꯩꯁꯨ ꯀꯥꯏꯗꯦ꯫ ꯅꯣꯡꯃꯒꯤ ꯂꯥꯏꯅ ꯇꯝꯕ ꯍꯥꯏꯗꯨꯅꯤ꯫ ꯇꯥꯍꯜꯂ ꯂꯣꯏꯔꯦ, ꯇꯣꯞ ꯇꯣꯞ ꯂꯥꯎꯅ꯫ ꯀꯩꯅꯣ? ꯂꯥꯏꯅ ꯇꯝꯕꯗꯨꯅ ꯃꯤꯅ ꯇꯝꯃꯒ ꯂꯥꯏꯅ ꯀꯣꯟ ꯇꯝꯗꯣꯏꯅꯤ꯫ ꯌꯥꯏ, ꯀꯔꯤꯝ ꯀꯥꯏꯗꯦ, ꯈꯥꯕꯩ ꯊꯝꯃꯨꯗ ꯂꯣꯏꯔꯦ꯫ ꯆꯦꯝꯕꯗꯨꯅ ꯑꯩꯒꯥꯏ ꯃꯕꯨꯛ ꯊꯜꯍꯟꯕꯅꯦꯕ꯫ ꯍꯣꯔꯦꯟ ꯄꯣꯠꯇꯣ ꯌꯥꯝ ꯆꯪꯗ꯭ꯔꯁꯨ, ꯄꯣꯠꯇꯣ ꯌꯥꯝ ꯆꯪꯗ꯭ꯔꯁꯨ꯫ ꯆꯥꯛ ꯐꯖꯅꯤꯗ꯫ ꯅꯍꯥꯟꯗꯤ ꯀꯩꯅꯣ, ꯅꯍꯥꯟꯒꯤ ꯆꯥꯛꯇꯣ ꯑꯝꯇ ꯍꯪꯉꯣ ꯀꯃꯥꯏꯗ꯫ ꯁꯤꯗꯤ ꯐꯖꯔꯝꯒꯅꯦꯕ꯫ ꯆꯞ ꯆꯞ ꯇꯤꯡꯕ꯭ꯔꯣ? ꯇꯤꯡꯉꯤ, ꯇꯤꯡꯉꯤ꯫ ꯁꯅꯥꯊꯣꯏ, ꯁꯅꯥꯊꯣꯏ ꯆꯪꯍꯧꯔꯣ꯫ ꯀꯩꯅꯣ ꯆꯪꯉꯣ, ꯅꯣꯏ ꯆꯪꯉꯣ, ꯃꯥ ꯃꯤꯈꯨꯟ ꯌꯥꯎꯔꯣ꯫ ꯄꯨꯈꯠꯂꯝꯃꯣ꯫